ꯑꯣꯅꯔꯦꯕꯜ ꯂꯤꯗꯔ, ꯑꯩꯅ ꯍꯥꯏꯖꯩꯁꯦ ꯍꯧꯖꯤꯛ ꯍꯧꯖꯤꯛ ꯑꯥꯗ ꯄꯂꯦꯟꯗ ꯀꯥꯞꯅꯔꯤꯌꯦ, ꯈꯧ ꯏꯈꯥꯏꯗ, when House in session? No, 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 no. ꯑꯝꯇ ꯑꯩꯈꯣꯏ ꯔꯥꯏꯠ ꯂꯩꯅ꯫ ꯍꯥꯎꯁꯇ ꯄꯂꯦꯜꯗ ꯀꯔꯤ ꯊꯣꯛꯏꯒꯦ ꯊꯣꯛꯇꯒꯦꯗꯣ ꯍꯣꯝ ꯍꯥꯏꯕꯒꯤ ꯔꯥꯏꯠ ꯂꯩꯌꯦꯕ꯫ ꯑꯗꯣ ꯁꯤꯅꯅꯤ ꯃꯅꯤꯄꯨꯔꯗ, ꯚꯥꯔꯠꯇ ꯗꯤꯃꯣꯀ꯭ꯔꯦꯁꯤ ꯂꯩꯔꯔꯣꯏ꯫ ꯀꯔꯝꯕ ꯃꯐꯝꯗ, ꯀꯔꯝꯕ ꯃꯅꯤꯄꯨꯔꯒꯤ ꯏꯇꯤꯍꯥꯁꯇ ꯇꯥꯝ ꯂꯣꯏꯔꯕ ꯂꯣꯀꯦꯜ ꯕꯣꯗꯤꯁꯦ ꯏꯂꯦꯛꯁꯟ ꯇꯧꯗ꯭ꯔꯒ ꯐꯨꯔꯤꯠꯈꯥꯎꯗꯒꯤ ꯄꯟꯆꯥꯌꯠꯁꯦ ꯑꯦꯗꯃꯤꯅꯤꯁꯇ꯭ꯔꯦꯇꯔ ꯍꯥꯞꯄꯁꯦ ꯀꯔꯝꯕ ꯏꯇꯤꯍꯥꯁꯇ ꯂꯩ? ꯑꯣꯅꯔꯦꯕꯜ ꯁꯦꯅꯤꯌꯔ ꯃꯦꯝꯕꯔ, ꯀꯩꯅꯣ, ꯅꯠꯇꯦ, ꯑꯗꯨꯅꯅꯦꯕ ꯁꯥꯔ, ꯑꯩꯈꯣꯏꯅ ꯏꯂꯦꯛꯁꯟ 20 ꯌꯔꯁ ꯇꯧꯔꯝꯗ꯭ꯔꯤꯗꯣ꯫ 0 ꯑꯋꯥꯔꯒꯤ ꯇꯥꯏꯃꯤꯡꯗ ꯐꯥꯎꯕ ꯈꯤꯇꯪ ꯃꯤꯅꯤꯠ 5-10 ꯐꯥꯎ ꯄꯤꯕꯤꯗ꯭ꯔꯦ꯫ ꯑꯗꯨꯅ ꯑꯩꯈꯣꯏꯅ ꯍꯥꯏꯖꯕꯗꯤ, ꯑꯩꯈꯣꯏꯅ ꯍꯧꯖꯤꯛ ꯂꯩꯔꯤꯕ ꯄ꯭ꯔꯤꯚꯦꯂꯤꯡ ꯁꯤꯆꯨꯋꯦꯁꯟꯁꯤꯗꯩꯗ ꯁꯤꯗꯤ ꯐꯖꯅ ꯁꯦꯔꯤꯌꯁ ꯑꯣꯏꯅ ꯂꯧꯅꯁꯤ꯫ ꯁꯤꯗ ꯈꯨꯝꯕ ꯌꯥꯏꯅ ꯑꯦꯁꯦꯝꯕ꯭ꯂꯤ ꯄꯥꯎꯈꯨꯝꯗ ꯈꯨꯝꯅꯔꯣꯏꯁꯦꯕ꯫ ꯈꯨꯝꯕ ꯌꯥꯏ ꯄꯥꯎꯈꯨꯝ ꯈꯨꯝꯅꯔꯣꯏꯁꯤ, ꯏꯕ ꯌꯥꯏꯅ ꯄꯥꯎꯈꯨꯝꯗ ꯎꯅꯔꯣꯏꯁꯤ꯫ Please advise your concerned officer. ꯍꯧꯖꯤꯛꯁꯤ ꯍꯥꯎꯁ ꯏꯟ ꯁꯦꯁꯟꯗ ꯂꯩꯔꯤꯉꯩꯁꯤꯗ ꯐꯥꯎꯗ ꯉꯔꯥꯡꯁꯨ ꯐꯧꯍꯥꯛꯆꯥꯎ ꯏꯈꯥꯏꯗ ꯀꯥꯞꯅꯔꯦ꯫ ꯍꯧꯖꯤꯛ ꯍꯧꯖꯤꯛꯁꯨ ꯄꯂꯦꯟꯗ ꯁꯕꯖꯦꯛ ꯇꯨ ꯀꯟꯐꯔꯃꯦꯁꯟ ꯅꯣꯡꯃꯩ ꯀꯥꯞꯄ ꯃꯈꯣꯟ ꯇꯥꯕ ꯍꯥꯏꯕ꯭ꯔꯥ, ꯀꯥꯞꯅꯕ ꯍꯥꯏꯕ꯭ꯔꯥ, ꯀꯣꯏꯆꯦꯟ ꯆꯦꯟꯅꯗꯅ ꯄꯂꯦꯟ ꯕꯖꯥꯔꯁꯤꯗ ꯆꯤꯡꯒꯤ ꯌꯥꯝꯅ ꯏꯟꯇꯔꯤꯌꯔ ꯑꯣꯏꯕ, ꯁꯤ ꯆꯨꯔꯆꯥꯟꯄꯨꯔꯗ ꯍꯥꯏꯔꯣ, ꯆꯨꯔꯆꯥꯟꯄꯨꯔꯒꯤ ꯃꯅꯨꯡ ꯍꯟꯖꯟꯕ ꯐꯦꯔꯖꯣꯟꯗ ꯑꯣꯔ ꯅꯠꯇ꯭ꯔꯒꯅ ꯇꯃꯦꯡꯂꯣꯡꯗ ꯑꯥꯗ ꯏꯟꯇꯔꯤꯌꯔ ꯑꯣꯏꯕ ꯎꯈ꯭ꯔꯨꯜꯒꯤ ꯑꯥꯗ ꯏꯟꯇꯔꯤꯌꯔꯗ ꯅꯠꯇꯦꯕ꯫ ꯐꯧꯕꯥꯛꯆꯥꯎ ꯏꯈꯥꯏꯁꯦ ꯑꯦꯖ ꯏꯐ ꯄ꯭ꯂꯦꯟ ꯑꯦꯔꯤꯌꯥꯒꯨꯝꯕꯅꯤ, ꯄꯂꯦꯟ ꯑꯁꯤ ꯄ꯭ꯂꯦꯟ ꯑꯦꯔꯤꯌꯥꯒꯨꯝꯕꯅꯦꯕ꯫ ꯁꯤꯗ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏꯅ ꯍꯥꯏꯖꯕ ꯍꯥꯏꯕ ꯇꯥꯔꯦ, ꯀꯔꯤꯅꯣ ꯃꯅꯤꯄꯨꯔ ꯄ꯭ꯔꯖꯥꯁꯤꯡꯁꯤ ꯋꯥꯃꯟꯈ꯭ꯔꯦ꯫ ꯑꯩꯈꯣꯏꯅ ꯑꯣꯄꯣꯖꯤꯁꯟꯅꯦꯅ ꯄꯣꯂꯤꯇꯤꯀꯦꯜ ꯃꯥꯏꯂꯦꯖ ꯂꯧꯅꯅꯕ, ꯃꯗꯨꯒꯤ ꯈꯨꯗꯣꯡꯆꯥꯕ ꯂꯧꯅꯅꯕ ꯁꯔꯀꯥꯔꯁꯤ ꯑꯩꯈꯣꯏꯅ ꯀ꯭ꯔꯤꯇꯤꯁꯥꯏꯖ ꯇꯧꯍꯧꯔꯒꯦ, ꯃꯁꯤꯒꯤ ꯈꯨꯗꯣꯡꯆꯥꯕ ꯂꯧꯍꯧꯔꯒꯦ ꯍꯥꯏꯖꯕꯒꯤ ꯋꯥ ꯅꯠꯇꯦ, ꯑꯣꯅꯔꯦꯕꯜ ꯁ꯭ꯄꯤꯀꯔ꯫ ꯃꯅꯤꯄꯨꯔꯒꯤ ꯄ꯭ꯔꯖꯥꯁꯤꯡꯁꯦ ꯍꯥꯏꯗꯦ ꯍꯥꯏꯍꯩꯗꯦ, in all sector, in all front, ꯀꯔꯤ ꯐꯤꯕꯝꯗ ꯂꯩꯔꯤꯒꯦ ꯍꯥꯏꯁꯤ ꯃꯌꯥꯝꯅ ꯍꯦꯟꯅ ꯈꯪꯕꯤꯔꯕꯅꯤ, ꯂꯦꯡꯁꯤꯟꯕꯤꯔꯤꯕ ꯑꯣꯅꯔꯦꯕꯜ ꯃꯤꯅꯤꯁꯇꯔꯁꯤꯡ, ꯑꯗꯨꯒ ꯂꯩꯔꯤꯕ ꯃꯌꯥꯝꯁꯤꯡꯁꯤꯅ ꯍꯦꯟꯅ ꯀꯩꯅꯣ ꯇꯧꯔꯤꯕꯅꯤ꯫ ꯑꯩꯈꯣꯏꯁꯨ ꯏꯀꯥꯏ꯫ Let us forget about August House. ꯑꯩ ꯏꯁꯥꯒꯤ ꯐꯥꯎꯗ ꯏꯀꯥꯏꯌꯦꯕ꯫ ꯁꯔꯀꯥꯔꯁꯤꯅ ꯁꯤꯗꯤ ꯍꯧꯖꯤꯛꯀꯤ ꯀ꯭ꯔꯥꯏꯁꯤꯁꯁꯦ ꯁꯔꯀꯥꯔꯒꯤ ꯁꯥꯏꯠꯇꯒꯤ, ꯄꯥꯔꯇꯤꯀꯨꯂꯔꯂꯤ ꯂꯤꯗꯔ ꯑꯣꯐ the ꯍꯥꯎꯁꯅ ꯍꯥꯏꯕꯅꯤꯀꯣ, ꯁꯤꯗꯤ ꯃꯅꯤꯄꯨꯔꯗ ꯆꯍꯤ ꯑꯃ ꯃꯈꯥꯏ ꯐꯥꯖꯤꯜꯂꯛꯑꯕ ꯍꯧꯖꯤꯛꯀꯤ ꯃꯅꯤꯄꯨꯔꯒꯤ ꯏꯁꯨ, ꯃꯅꯤꯄꯨꯔꯒꯤ ꯄ꯭ꯔꯣꯕ꯭ꯂꯦꯝꯁꯦ is not a mere law and orderꯒꯤ ꯅꯠꯇꯦ, ꯖꯤꯑꯣꯄꯣꯂꯤꯇꯤꯀꯦꯜꯅꯤ, ꯑꯗꯨꯅꯤ, ꯐꯣꯔꯦꯟ ꯏꯟꯇꯔꯐꯔꯦꯟꯁꯅꯤ, ꯑꯗꯨꯅꯤ ꯑꯗꯥꯅꯤ꯫ ꯑꯩꯈꯣꯏꯅ ꯍꯥꯏꯖꯔꯤꯕꯗꯤ ꯀꯣꯟꯁꯇꯤꯇ꯭ꯌꯨꯁꯟꯅ, ꯁꯪꯕꯤꯙꯥꯟꯅ ꯄꯤꯕ ꯁ꯭ꯇꯦꯠ ꯒꯚꯔꯟꯃꯦꯟꯗ ꯄꯤꯔꯤꯕ ꯃꯥꯒꯤ ꯔꯥꯏꯠ ꯍꯥꯏꯕ ꯇꯥꯔꯦꯅꯦ, ꯂꯣ ꯑꯦꯟ ꯑꯣꯔꯗꯔ ꯐꯖꯅ ꯐꯨꯜꯂꯤ ꯑꯦꯛꯁꯔꯁꯥꯏꯁ ꯇꯧꯕꯤꯌꯣꯕ, ꯂꯣ ꯑꯦꯟ ꯑꯣꯔꯗꯔꯁꯦ꯫ ꯑꯗꯨ ꯃꯗꯨ ꯀꯔꯤꯒꯨꯝꯕ ꯀꯩꯅꯣ ꯇꯧꯗ꯭ꯔꯒꯅ, ꯍꯧꯖꯤꯛ ꯂꯩꯔꯤꯕ ꯄ꯭ꯔꯤꯚꯦꯂꯤꯡ ꯁꯤꯆꯨꯋꯦꯁꯟꯁꯤꯗꯅꯤ, ꯑꯣꯅꯔꯦꯕꯜ ꯂꯤꯗꯔ, ꯑꯩꯅ ꯍꯥꯏꯖꯩꯁꯦ, ꯍꯧꯖꯤꯛ ꯍꯧꯖꯤꯛ ꯑꯥꯗ ꯄꯂꯦꯟꯗ ꯀꯥꯞꯅꯔꯤꯌꯦ, ꯈ꯭ꯋꯥꯎ ꯏꯈꯥꯏꯗ, when House in session. No, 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 no. ꯑꯝꯇ ꯑꯩꯈꯣꯏ ꯔꯥꯏꯠ ꯂꯩꯅ꯫ ꯏꯟꯆꯥꯔꯖ ꯑꯣꯏꯅ ꯑꯩꯅ ꯊꯝꯒꯅꯤ꯫ ꯄꯂꯦꯜꯗ ꯀꯔꯤ ꯊꯣꯛꯏꯒꯦ ꯊꯣꯛꯇꯒꯦꯗꯣ ꯍꯣꯝ ꯍꯥꯏꯕꯒꯤ ꯔꯥꯏꯠ ꯂꯩꯌꯦꯕ꯫ ꯑꯗꯣ ꯁꯤꯅꯅꯤ ꯃꯅꯤꯄꯨꯔꯗ, ꯚꯥꯔꯠꯇ ꯗꯤꯃꯣꯀ꯭ꯔꯦꯁꯤ ꯂꯩꯔꯔꯣꯏ꯫ ꯀꯔꯝꯕ ꯃꯐꯝꯗ, ꯀꯔꯝꯕ ꯃꯅꯤꯄꯨꯔꯒꯤ ꯏꯇꯤꯍꯥꯁꯇ ꯇꯥꯝ ꯂꯣꯏꯔꯕ ꯂꯣꯀꯦꯜ ꯕꯣꯗꯤꯁꯦ ꯏꯂꯦꯛꯁꯟ ꯇꯧꯗ꯭ꯔꯒ ꯐꯨꯔꯤꯠꯈꯥꯎꯗꯒꯤ ꯄꯟꯆꯥꯌꯠꯁꯦ ꯑꯦꯗꯃꯤꯅꯤꯁꯇ꯭ꯔꯦꯇꯔ ꯍꯥꯞꯄꯁꯦ ꯀꯔꯝꯕ ꯏꯇꯤꯍꯥꯁꯇ ꯂꯩ? ꯑꯣꯅꯔꯦꯕꯜ ꯁꯦꯅꯤꯌꯔ ꯃꯦꯝꯕꯔ, ꯀꯩꯅꯣ, ꯅꯠꯇꯦ, ꯑꯗꯨꯅꯅꯦꯕ ꯁꯥꯔ, ꯑꯩꯈꯣꯏꯅ ꯍꯥꯏꯖꯔꯤꯁꯦ꯫ ꯏꯂꯦꯛꯁꯟ 20 ꯌꯔꯁ ꯇꯧꯔꯝꯗ꯭ꯔꯤꯗꯣ꯫ ꯖꯤꯔꯣ ꯑꯋꯥꯔꯒꯤ ꯇꯥꯏꯃꯤꯡꯗ ꯐꯥꯎꯕ ꯈꯤꯇꯪ ꯃꯤꯅꯤꯠ 5-10 ꯐꯥꯎ ꯄꯤꯕꯤꯗ꯭ꯔꯦ꯫ ꯑꯗꯨꯅ ꯑꯩꯈꯣꯏꯅ ꯍꯥꯏꯖꯕꯗꯤ, ꯑꯩꯈꯣꯏꯅ ꯍꯧꯖꯤꯛ ꯂꯩꯔꯤꯕ ꯄ꯭ꯔꯤꯚꯦꯂꯤꯡ ꯁꯤꯆꯨꯋꯦꯁꯟꯁꯤꯗꯩꯗ ꯍꯥꯎꯁꯁꯤꯅ ꯔꯤꯖꯣꯂꯨꯁꯟ ꯑꯝꯇ ꯂꯧꯁꯦꯅ ꯑꯩꯈꯣꯏ ꯑꯣꯅꯔꯦꯕꯜ ꯃꯦꯝꯕꯔ ꯃꯉꯥꯅ ꯄ꯭ꯔꯥꯏꯚꯦꯠ ꯃꯦꯝꯕꯔ ꯔꯤꯖꯣꯂꯨꯁꯟ ꯄꯨꯈꯠꯆꯕꯅꯦꯕ꯫ ꯑꯗꯨꯁꯨ ꯑꯇꯩꯒꯤ ꯅꯠꯇꯦꯀꯣ, ꯂꯩꯔꯤꯕ ꯁꯔꯀꯥꯔꯁꯤꯅ, ꯄꯥꯔꯇꯤꯀꯨꯂꯔꯂꯤ ꯑꯣꯅꯔꯦꯕꯜ ꯆꯤꯐ ꯃꯤꯅꯤꯁꯇꯔꯅ ꯃꯁꯤ ꯂꯩꯔꯤꯕ ꯀ꯭ꯔꯥꯏꯁꯤꯁꯁꯦ ꯃꯄꯥꯟꯒꯤ ꯈꯨꯠ ꯌꯥꯎꯔꯦ ꯍꯥꯏꯕ ꯇꯥꯔꯗꯤ, ꯒꯚꯔꯟꯃꯦꯟꯠ ꯑꯣꯐ ꯏꯟꯗꯤꯌꯥꯒꯤ, ꯑꯣꯅꯔꯦꯕꯜ ꯄ꯭ꯔꯥꯏꯝ ꯃꯤꯅꯤꯁꯇꯔꯒꯤ, ꯑꯦꯛꯁꯇꯔꯅꯦꯜ ꯑꯦꯐꯤꯌꯔꯁ ꯃꯤꯅꯤꯁꯇꯔꯒꯤ ꯎꯅꯕꯤꯔꯣ꯫ ꯑꯩꯈꯣꯏ ꯄꯥꯝꯖꯗꯦ ꯗꯤꯁꯇꯔꯕ ꯇꯧꯕ, honourable prime minister, home minister, ꯑꯗꯨ ꯂꯩꯔꯤꯕ ꯏꯚꯟ ꯁ꯭ꯇꯦꯠ ꯒꯚꯔꯟꯃꯦꯟꯠꯅ ꯑꯩꯈꯣꯏ ꯗꯤꯁꯇꯔꯕ ꯇꯧꯕ ꯄꯥꯝꯖꯗꯦꯕ꯫ ꯑꯗꯨ ꯃꯗꯨ ꯁ꯭ꯇꯦꯠ ꯒꯚꯔꯟꯃꯦꯟꯠꯅ ꯂꯣ ꯑꯦꯟ ꯑꯣꯔꯗꯔꯁꯦ ꯁꯤ ꯄ꯭ꯔꯣꯕ꯭ꯂꯦꯝ ꯂꯩꯕꯗꯒꯤꯅꯤ, ꯑꯦꯛꯁꯇꯔꯅꯦꯜ ꯑꯦꯒ꯭ꯔꯦꯁꯟ ꯑꯗꯨ ꯑꯗꯨ ꯆꯪꯉꯤ ꯍꯥꯏꯕ ꯇꯥꯔꯒꯗꯤ ꯚꯥꯔꯠ ꯁꯔꯀꯥꯔꯒꯤ ꯃꯇꯦꯡ ꯂꯧꯔꯁꯦ, ꯑꯗꯨ ꯇꯧꯕꯤꯌꯨ, ꯑꯩꯈꯣꯏ ꯀꯔꯤꯝꯇ ꯃꯗꯨ ꯑꯩꯈꯣꯏ ꯏꯟꯇꯔꯚꯤꯟ ꯇꯧꯅꯤꯡꯗꯦꯕ꯫ ꯑꯗꯨꯁꯨ ꯇꯧꯗ꯭ꯔꯕꯅꯤꯅ ꯑꯩꯈꯣꯏ ꯌꯥꯔꯒꯗꯤ ꯑꯩꯈꯣꯏ ꯄꯨꯂꯞ ꯆꯠꯂꯒ ꯑꯣꯅꯔꯦꯕꯜ ꯄ꯭ꯔꯥꯏꯝ ꯃꯤꯅꯤꯁꯇꯔ ꯍꯥꯏꯖꯔꯒ, ꯃꯁꯤ ꯀꯝꯃꯨꯅꯤꯇꯤ ꯑꯅꯤꯒꯤ ꯃꯔꯛꯇ ꯊꯣꯛꯄ ꯏꯁꯨꯅꯤꯅ, ꯃꯁꯤ ꯑꯃꯨꯛꯇꯪ ꯏꯟꯇꯔꯚꯤꯟ ꯇꯧꯕꯤꯌꯨꯅ ꯍꯥꯏꯖꯁꯦ ꯍꯥꯏꯕ꯫ ꯑꯩ ꯀꯩꯒꯨꯝꯕ ꯑꯝꯇ ꯊꯝꯖꯒꯦ꯫ ꯉꯔꯥꯡꯁꯨ ꯑꯩꯅ ꯈꯟꯖꯕꯗ ꯌꯥꯝꯅ ꯄꯥꯛ ꯁꯟꯅ ꯅꯩꯅꯈꯤꯕ ꯋꯥꯐꯝ ꯑꯣꯏꯅ ꯇꯧꯔꯦ꯫ ꯑꯗꯨꯒ ꯍꯧꯖꯤꯛꯀꯤ ꯍꯥꯎꯁ, ꯆꯠꯂꯤꯕ ꯍꯥꯎꯁ ꯅꯠꯇ꯭ꯔꯒ ꯄꯥꯔꯂꯤꯌꯥꯃꯦꯟ ꯁꯦꯁꯟ ꯍꯦꯛ ꯂꯣꯏꯕꯒ ꯑꯣꯅꯔꯦꯕꯜ ꯂꯤꯗꯔ ꯑꯣꯐ the ꯍꯥꯎꯁꯅ ꯃꯗꯨ ꯃꯥꯒꯤ ꯑꯣꯐꯤꯁꯇꯒꯤꯁꯨ ꯎꯅꯅꯕ ꯈꯣꯠꯅꯅꯕ ꯑꯦꯄꯣꯏꯟꯃꯦꯟ ꯂꯧꯕ ꯈꯣꯠꯄꯒꯤꯁꯨ ꯇꯧꯒꯦꯅ ꯇꯥꯛꯄꯤꯈ꯭ꯔꯦ꯫ ꯑꯗꯣ ꯃꯗꯨꯗ ꯍꯟꯖꯟꯅ ꯁꯨꯝ ꯑꯩꯈꯣꯏ ꯈꯟꯅꯕꯁꯤ ꯃꯔꯝ ꯆꯥꯗꯕ꯭ꯔꯥꯅ ꯈꯟꯖꯕꯅꯤ꯫ ꯑꯗꯨꯒꯤ ꯋꯥ ꯅꯠꯆꯗꯦ ꯁꯥꯔ꯫ ꯉꯁꯤꯒꯤ ꯑꯩꯈꯣꯏ ꯃꯦꯝꯕꯔꯁꯤꯡꯅ ꯄꯨꯈꯠꯆꯕ, ꯃꯦꯝꯕꯔꯁꯤꯡꯒꯤ ꯔꯥꯏꯠ ꯂꯩꯅ, ꯃꯦꯝꯕꯔꯁꯤꯡꯅ ꯔꯤꯖꯣꯂꯨꯁꯟ ꯂꯧꯁꯤ ꯍꯥꯏꯕꯗꯣ ꯑꯣꯅꯔꯦꯕꯜ ꯁ꯭ꯄꯤꯀꯔꯅ ꯃꯗꯨ ꯑꯦꯗꯃꯤꯠ ꯇꯧꯕꯤꯗ꯭ꯔꯦꯕ꯫ ꯑꯦꯗꯃꯤꯠ ꯇꯧꯕꯤꯗꯕꯒꯤ ꯃꯗꯨꯒꯤ ꯖꯁꯇꯤꯐꯤꯀꯦꯁꯟꯁꯨ ꯑꯩꯈꯣꯏꯗ ꯀꯝꯃꯨꯅꯤꯀꯦꯠ ꯇꯧꯕꯤꯔꯛꯄꯁꯨ ꯂꯩꯇꯦ꯫ ꯑꯗꯨꯅ ꯃꯗꯨꯒꯤ ꯑꯩꯈꯣꯏ ꯄꯦꯟꯗꯕꯗꯣ ꯑꯩꯈꯣꯏ ꯐꯣꯡꯗꯣꯛꯆꯅꯤꯡꯕꯅꯦꯕ꯫ ꯃꯗꯨꯁꯨ ꯇꯥꯔꯔꯣꯏ꯫ ꯑꯣꯄꯣꯖꯤꯁꯟꯅ ꯍꯥꯏꯅꯤꯡꯕ ꯍꯥꯏꯌꯨ, ꯄ꯭ꯔꯦꯁꯅ ꯍꯥꯏꯅꯤꯡꯕ ꯍꯥꯏꯌꯨ, ꯑꯩꯈꯣꯏ ꯇꯧꯅꯤꯡꯕ ꯇꯧꯅꯤ ꯍꯥꯏꯕ ꯇꯥꯔꯒꯗꯤ ꯃꯅꯤꯄꯨꯔꯒꯤ ꯄ꯭ꯔꯖꯥꯁꯤꯡꯒꯤ ꯏꯟꯇꯔꯦꯁꯇꯅꯤ ꯑꯩꯈꯣꯏꯅ ꯍꯥꯏꯖꯕꯁꯦ꯫ ꯑꯩꯒꯤ ꯏꯟꯗꯤꯕꯤꯖꯨꯋꯦꯜꯒꯤ ꯑꯣꯔ ꯅꯠꯇ꯭ꯔꯒꯅ ꯑꯣꯄꯣꯖꯤꯁꯟꯒꯤ ꯈꯨꯗꯣꯡꯆꯥꯕ ꯂꯧꯅꯅꯕ ꯍꯥꯏꯖꯕ ꯅꯠꯇꯦꯕ꯫ ꯑꯗꯨ ꯑꯣꯏꯔꯒꯗꯤ ꯍꯥꯎꯁꯁꯤ ꯃꯈꯥ ꯇꯥꯅ ꯑꯩꯈꯣꯏ ꯁꯦꯁꯟ ꯐꯝꯕꯗ, ꯍꯣꯏ, ꯍꯣꯔꯦꯟꯗꯤ ꯅꯣꯛꯇ꯭ꯔ ꯇꯦꯕꯜ ꯊꯤꯟꯗ꯭ꯔ, "ꯑꯦ, ꯆꯠꯆꯈ꯭ꯔꯣ, ꯅꯣꯏ ꯆꯠꯂꯣ" ꯍꯥꯏꯔꯛꯀꯅꯦꯕ꯫ ꯑꯩꯈꯣꯏꯅ ꯍꯥꯏꯖꯩꯁꯤꯗꯤ ꯃꯅꯤꯄꯨꯔꯒꯤ ꯄ꯭ꯔꯖꯥꯁꯤꯡꯒꯤ ꯏꯟꯇꯔꯦꯁꯇ, ꯃꯅꯤꯄꯨꯔ ꯄ꯭ꯔꯖꯥꯁꯤꯡꯁꯦ ꯍꯥ ꯀꯥ ꯂꯥꯎꯗꯅ ꯑꯣꯅꯔꯦꯕꯜ ꯁꯦꯅꯤꯌꯔ ꯃꯦꯝꯕꯔ, ꯍꯥꯏꯕꯤꯒꯗꯕ ꯄꯣꯏꯟ, ꯍꯥꯏꯕꯤꯒꯗꯕ ꯄꯣꯏꯟ ꯑꯃꯅꯤꯗꯣ, ꯍꯥꯏꯕꯤꯒꯗꯕ ꯄꯣꯏꯟ ꯑꯃꯅꯤꯗꯣ ꯇꯥꯛꯄꯤꯔꯒ ꯂꯣꯏꯁꯤꯟꯕꯤꯔꯣ꯫ ꯍꯥꯏꯕꯤꯒꯗꯕ ꯄꯣꯏꯟ ꯑꯃꯅꯤꯗꯣ ꯍꯥꯏꯕꯤꯔꯒ꯫ ꯅꯠꯇꯦ, ꯑꯩ ꯂꯣꯏꯁꯤꯟꯖꯒꯦ ꯇꯧꯔꯤꯅꯤ꯫ ꯐꯅꯤ, ꯐꯅꯤ꯫ ꯑꯗꯣ ꯑꯣꯅꯔꯦꯕꯜ ꯁ꯭ꯄꯤꯀꯔꯅ ꯄꯕ꯭ꯂꯤꯛ ꯏꯟꯇꯔꯦꯁꯇ ꯑꯩꯈꯣꯏꯅ ꯄꯨꯈꯠꯆꯕ ꯑꯩꯈꯣꯏꯒꯤ ꯄ꯭ꯔꯥꯏꯚꯦꯠ ꯃꯦꯝꯕꯔ ꯔꯤꯖꯣꯂꯨꯁꯟꯗꯣ ꯑꯗꯨ ꯐꯥꯎꯕ ꯑꯦꯗꯃꯤꯠ ꯇꯧꯕꯤꯔꯒ, ꯑꯩꯈꯣꯏꯅ ꯐꯣꯡꯗꯣꯛꯅꯤꯡꯕ ꯄ꯭ꯔꯖꯥꯁꯤꯡꯒꯤ ꯏꯟꯇꯔꯦꯁꯇ ꯑꯩꯈꯣꯏꯅ ꯍꯥꯏꯖꯅꯤꯡꯕꯗꯣ ꯑꯗꯨꯒꯤ ꯍꯛ ꯐꯥꯎꯕ ꯄꯤꯔꯔꯣꯏ, ꯅꯣꯏ ꯑꯣꯄꯣꯖꯤꯁꯟꯅ ꯇꯧꯅꯤꯡꯕ ꯉꯥꯡꯅꯤꯡꯕ ꯉꯥꯡꯖꯔꯨꯁꯅꯨ ꯍꯥꯏꯔꯕꯅꯤꯅ, ꯑꯩꯈꯣꯏꯗꯤ ꯑꯒꯁ ꯍꯥꯎꯁꯀꯤ ꯃꯈꯥ ꯇꯥꯕ ꯕꯤꯖꯤꯅꯦꯁ ꯁꯤꯗꯁꯨ ꯅꯠꯇꯅ ꯔꯤꯃꯦꯅꯤꯡ ꯁꯦꯁꯟꯁꯤꯒꯤ ꯃꯈꯥ ꯇꯥꯕ ꯁꯦꯁꯟꯗꯨ ꯑꯩꯈꯣꯏ ꯄꯥꯔꯇꯤꯁꯤꯄꯦꯠ ꯇꯧꯖꯔꯔꯣꯏ ꯍꯥꯏꯗꯅ ꯑꯩꯈꯣꯏ ꯍꯥꯎꯁꯇꯒꯤ ꯋꯥꯛ ꯑꯥꯎꯠ ꯇꯧꯕꯅ ꯑꯩꯈꯣꯏꯗꯤ ꯔꯤꯖꯣꯂꯨꯁꯟ ꯂꯧꯖꯔꯦꯅ ꯑꯗꯨ ꯈꯛꯇꯪ ꯊꯝꯖꯒꯦ ꯇꯧꯕꯅꯤ꯫ Agenda number 2, discussion and voting on demands for grants. Phase 3ꯒꯤ ꯊꯕꯛ ꯑꯥꯒꯁ ꯁꯦꯞꯇꯦꯝꯕꯔꯗ ꯍꯧꯔꯅꯤ ꯍꯥꯏꯅ ꯍꯥꯏꯖꯔꯦ꯫ ꯉꯁꯥꯏ ꯑꯩꯅ ꯃꯃꯥꯡꯗꯁꯨ ꯍꯥꯏꯐꯦꯠ ꯄꯟꯖꯈꯤꯕꯗꯨꯅꯤ꯫ ꯈꯤꯇꯪ ꯄ꯭ꯔꯣꯕ꯭ꯂꯦꯝ ꯃꯆꯥ ꯃꯆꯥ ꯊꯣꯛꯄ, ꯑꯩꯈꯣꯏꯒꯤ ꯄꯨꯟꯅ ꯊꯕꯛ ꯁꯨꯃꯤꯟꯅꯒꯗꯧꯕꯗ ꯍꯦꯛ ꯑꯩꯈꯣꯏꯒꯤ ꯑꯣꯐꯤꯁꯀꯤ ꯏꯟꯚꯥꯏꯔꯟꯃꯦꯟ ꯍꯦꯛ ꯁꯦꯝꯕ ꯉꯝꯗꯕ, ꯑꯗꯨꯒꯨꯝꯕ ꯃꯔꯝ ꯈꯔ ꯂꯩꯕꯗꯒꯤ ꯈꯔ ꯊꯦꯡꯊꯕꯅꯤ꯫ ꯕꯠ ꯃꯦꯛꯁꯤꯃꯝ ꯑꯩꯈꯣꯏ ꯗꯣꯀꯨꯃꯦꯟ ꯂꯣꯏꯁꯤꯜꯂꯛꯑꯦ꯫ ꯑꯗꯨꯅ ꯑꯥꯒꯁ ꯊꯥꯁꯤꯒꯤ ꯂꯣꯏꯁꯤꯜꯂꯛꯄ ꯐꯥꯎꯒꯤ ꯃꯅꯨꯡꯗ ꯃꯁꯤ ꯇꯦꯟꯗꯔ ꯅꯣꯇꯤꯁ ꯊꯣꯛꯅꯕ ꯑꯩ ꯀꯟꯅ ꯍꯣꯠꯅꯖꯒꯦ꯫ Thank you. ꯁꯥꯔ, ꯀ꯭ꯋꯦꯁꯟꯁꯨ ꯑꯅꯤ ꯈꯛꯇ ꯉꯥꯏꯕꯅꯤꯅ, ꯁꯥꯔ, ꯑꯩ ꯃꯤꯅꯤꯠ 3-4ꯗ ꯃꯇꯝ ꯄꯤꯕꯤꯌꯨ, ꯁꯥꯔ꯫ ꯁꯥꯔ, ꯑꯩꯈꯣꯏꯒꯤ ꯑꯣꯅꯔꯦꯕꯜ ꯃꯤꯅꯤꯁꯇꯔꯅ ꯈꯨꯝꯕꯤꯔꯦ, ꯑꯥꯒꯁ ꯁꯦꯞꯇꯦꯝꯕꯔꯅ꯫ ꯑꯥꯒꯁ ꯁꯦꯞꯇꯦꯝꯕꯔꯁꯤ ꯀꯔꯝꯕ ꯆꯍꯤꯒꯤ ꯑꯥꯒꯁ ꯁꯦꯞꯇꯦꯝꯕꯔꯅꯣ? ꯁꯤ ꯅꯝꯕꯔ 1 ꯀ꯭ꯋꯦꯁꯟ꯫ ꯁꯣꯛ ꯑꯃ ꯄꯟꯕꯤꯌꯨ, ꯐꯖꯅ ꯀꯛꯑ ꯄꯟꯕꯤꯌꯨ, ꯁꯥꯔ, ꯁꯤꯃ꯫ ꯑꯩꯈꯣꯏꯗꯤ ꯑꯣꯅꯔꯦꯕꯜ ꯂꯤꯗꯔ ꯑꯣꯐ ꯍꯥꯎꯁꯇ ꯃꯃꯥꯡꯗ ꯌꯥꯏꯔꯤꯄꯣꯛ ꯀꯩꯊꯦꯜꯃꯥꯟꯕꯤ ꯔꯣꯗꯁꯤ ꯊꯧꯕꯥꯜ ꯕꯦꯔꯦꯖ ꯄ꯭ꯔꯣꯖꯦꯛ ꯇꯥꯕ ꯂꯝꯕꯤꯅꯤꯅ ꯌꯥꯗ꯭ꯔꯦ, ꯐꯠꯇ꯭ꯔꯦꯅ ꯑꯣꯅꯔꯦꯕꯜ ꯂꯤꯗꯔ ꯑꯣꯐ ꯍꯥꯎꯁꯇ ꯍꯥꯏꯔꯦ꯫ ꯑꯦꯅꯤ ꯁꯦꯟꯇ꯭ꯔꯦꯜ ꯁ꯭ꯄꯣꯟꯁꯔ ꯁ꯭ꯀꯤꯝꯗ ꯍꯥꯞꯀꯦꯔꯁꯨ PMGSYꯁꯤꯗ ꯌꯥꯎꯔꯦ, ꯍꯥꯞꯄ ꯌꯥꯗ꯭ꯔꯦ ꯍꯥꯏꯔꯦ꯫ ꯑꯣꯅꯔꯦꯕꯜ ꯋꯥꯔꯛꯁ ꯃꯤꯅꯤꯁꯇꯔꯁꯨ ꯍꯥꯏꯔꯁꯨ ꯁ꯭ꯀꯤꯝꯁꯦ ꯌꯥꯎꯔꯦꯅꯁꯨ ꯍꯥꯞꯄꯁꯨ ꯌꯥꯗ꯭ꯔꯦ ꯍꯥꯏꯔꯦ꯫ ꯑꯗꯨ ꯑꯣꯏꯔꯒꯗꯤ ꯉꯁꯥꯏꯒꯤ ꯍꯥꯏꯔꯤꯕ ꯊꯕꯛꯁꯤ ꯇꯧꯕꯗ ꯍꯧꯖꯤꯛ ꯀꯦꯟꯗ꯭ꯔ ꯆꯠꯄ ꯌꯥꯗ꯭ꯔꯦꯕ꯫ MLA ꯅꯆꯤꯟ ꯊꯤꯒꯅꯨ, ꯀꯦꯟꯗ꯭ꯔ ꯀꯨꯝꯃꯛꯄꯗ ꯈꯨꯄꯥꯛꯅ ꯊꯥꯅꯤꯅ ꯍꯥꯏꯒꯠꯂꯕ ꯂꯝꯕꯤꯅꯦꯕ ꯁꯤ ꯂꯝꯕꯤꯁꯤ꯫ ꯅꯠꯇ꯭ꯔꯒꯗꯤ ꯁꯨꯃꯥꯏꯅ ꯑꯥꯒꯁ ꯁꯦꯞꯇꯦꯝꯕꯔ ꯍꯥꯏꯔꯦ, ꯁꯤ ꯂꯝꯕꯤꯁꯤ 2023-24ꯒꯤ ꯄ꯭ꯔꯣꯒ꯭ꯔꯥꯝꯗ ꯌꯥꯎꯕ ꯋꯥꯛꯅꯦꯕ ꯊꯕꯛꯁꯦ꯫ ꯑꯗꯨ ꯑꯣꯏꯔꯒꯗꯤ ꯍꯧꯖꯤꯛꯐꯥꯎꯗ ꯍꯧꯖꯤꯛꯁꯨ ꯑꯣꯅꯔꯦꯕꯜ ꯃꯤꯅꯤꯁꯇꯔꯅ, ꯑꯣꯅꯔꯦꯕꯜ ꯁ꯭ꯄꯤꯀꯔ ꯊ꯭ꯔꯨꯗ ꯑꯩ ꯍꯪꯖꯒꯦꯕ, ꯑꯥꯒꯁ ꯁꯦꯞꯇꯦꯝꯕꯔꯗ ꯍꯥꯏꯔꯤꯕ, ꯐꯖꯅ ꯑꯥꯒꯁꯇ ꯇꯧꯔꯅꯤ, ꯁꯦꯞꯇꯦꯝꯕꯔ ꯇꯧꯔꯅꯤ, ꯀꯠ ꯇꯧꯔꯒ ꯐꯖꯅ ꯄꯥꯎꯈꯨꯝ ꯄꯤꯕꯤꯌꯣ꯫ ꯀꯔꯤꯒꯤꯗꯃꯛꯇ ꯇꯦꯟꯗꯔꯁꯤ ꯇꯧꯕ, ꯄꯩꯁꯥꯁꯨ ꯄꯤꯔꯛꯑꯕ, ꯄ꯭ꯔꯣꯒ꯭ꯔꯥꯝꯁꯨ ꯌꯥꯎꯔꯕ, ꯄ꯭ꯔꯥꯏꯝ ꯃꯤꯅꯤꯁꯇꯔꯒꯤ ꯄ꯭ꯔꯣꯖꯦꯛ ꯁ꯭ꯀꯤꯝꯅꯦꯕ ꯄ꯭ꯔꯣꯒ꯭ꯔꯥꯝꯁꯦ꯫ ꯀꯩꯗꯧꯕꯒꯤ ꯍꯧꯖꯤꯛꯐꯥꯎ ꯇꯦꯟꯗꯔ ꯇꯧꯕ ꯉꯝꯗ꯭ꯔꯤꯕꯅꯣ? ꯉꯝꯗ꯭ꯔꯒꯗꯤ ꯀꯔꯤ ꯃꯔꯝꯒꯤꯅꯣ? ꯆꯞ ꯆꯥꯅ ꯀꯟꯀ꯭ꯔꯤꯠ ꯑꯣꯏꯕ ꯁꯤ ꯊꯝꯕꯤꯌꯣꯕ, ꯁꯥꯔ꯫ Thank you, sir. Honourable speaker ꯁꯥꯔ, ꯑꯩ ꯉꯁꯥꯏ ꯃꯔꯝ ꯆꯥꯎꯔꯥꯛꯄ ꯑꯃꯗꯤ ꯍꯥꯏꯖꯈ꯭ꯔꯦ, ꯑꯗꯨꯒ ꯈꯤꯇꯪ ꯂꯤꯇꯜ ꯁꯝꯄ꯭ꯂꯤꯃꯦꯟ ꯇꯧꯖꯕ ꯑꯣꯏꯅ, ꯁꯦꯡꯁꯟ ꯄꯤꯔꯁꯨ, ꯁꯦꯡꯁꯟ ꯄꯤꯔꯦ ꯅꯣꯡꯉꯥꯜꯂꯒ ꯅꯣꯇꯤꯐꯤꯀꯦꯁꯟ ꯊꯣꯛꯄ ꯌꯥꯕ ꯅꯠꯇꯦ꯫ ꯃꯥꯒꯤ ꯀꯩꯅꯣ ꯋꯥꯔꯛ ꯂꯤꯁ ꯑꯗꯨ ꯑꯗꯥ ꯐꯣꯡꯒꯗꯕ ꯃꯌꯥꯝꯗꯨ ꯀꯂꯦꯛꯁꯟ ꯑꯃ ꯆꯪꯉꯤ꯫ ꯑꯗꯣ ꯈꯤꯇꯪ ꯊꯦꯡꯊꯕꯒꯤ ꯃꯔꯝꯗꯤ ꯍꯥꯏꯖꯈ꯭ꯔꯦ꯫ ꯑꯥꯒꯁ ꯁꯦꯞꯇꯦꯝꯕꯔꯅ ꯁꯤꯗ ꯍꯥꯏꯔꯤꯁꯤ, ꯍꯣꯏ, ꯆꯍꯤ ꯄꯜꯍꯧꯗ꯭ꯔ ꯃꯥꯜꯂꯦ ꯑꯩ ꯑꯣꯐꯤꯁꯔꯁꯤꯡꯅ ꯏꯔꯛꯄꯗ, ꯍꯟꯗꯛ ꯆꯍꯤꯒꯤꯅꯤ꯫ Thank you. ꯁꯥꯔ, ꯅꯠꯇꯦꯗ, ꯉꯁꯥꯏꯒꯤ ꯆꯨꯝꯃꯤ, ꯑꯣꯅꯔꯦꯕꯜ ꯁ꯭ꯄꯤꯀꯔ ꯁꯥꯔ꯫ ꯍꯥꯏꯔꯤꯕ ꯂꯝꯕꯤꯁꯤꯅ ꯑꯩꯈꯣꯏꯁꯦ ꯚꯣꯠ ꯀꯥꯗꯅ ꯃꯔꯝ ꯑꯣꯏꯔꯦꯕ꯫ PMGSYꯁꯤꯅ ꯑꯩꯈꯣꯏꯁꯦ ꯚꯣꯠ ꯀꯥꯗꯅ ꯃꯔꯝ ꯑꯣꯏꯔꯦ꯫ ꯑꯗꯨꯅ ꯆꯞ ꯆꯥꯕ ꯁꯤꯗꯤ ꯐꯖꯅ ꯁꯦꯔꯤꯌꯁ ꯑꯣꯏꯅ ꯂꯧꯅꯁꯤ꯫ ꯁꯤꯗ ꯈꯨꯝꯕ ꯌꯥꯏꯅ ꯑꯦꯁꯦꯝꯕ꯭ꯂꯤ ꯄꯥꯎꯈꯨꯝꯗ ꯈꯨꯝꯅꯔꯣꯏꯁꯦꯕ꯫ ꯈꯨꯝꯕ ꯌꯥꯏ ꯄꯥꯎꯈꯨꯝ ꯈꯨꯝꯅꯔꯣꯏꯁꯤ, ꯏꯕ ꯌꯥꯏꯅ ꯄꯥꯎꯈꯨꯝꯗ ꯎꯅꯔꯣꯏꯁꯤ꯫ Please advise your concerned officer. ꯈꯔ ꯌꯦꯡꯁꯤꯟꯕꯤꯔꯣ꯫ ꯑꯣ, ꯑꯣꯅꯔꯦꯕꯜ ꯃꯦꯝꯕꯔ, ꯑꯩꯒꯤ ꯀꯟꯁꯔꯟ ꯑꯣꯐꯤꯁꯥꯔꯁꯤꯡ ꯁ꯭ꯋꯥꯏ ꯂꯣꯏ ꯐꯝꯃꯤ꯫ ꯑꯩ already instructed as early as possible ꯇꯧꯕꯤꯔꯣꯅ꯫ ꯑꯩꯗꯤ ꯁꯝꯅ ꯀꯃꯤꯇꯤꯒ ꯁꯦꯝꯕꯒꯤꯁꯨ ꯊꯥꯈ꯭ꯔꯦ꯫ Then little ꯑꯩꯈꯣꯏꯒꯤ ꯐꯥꯏꯅꯥꯟꯁꯇꯒꯤ ꯈꯔ ꯀꯝꯃꯨꯅꯤꯀꯦꯁꯟ ꯒꯦꯞ ꯂꯩꯍꯧꯕꯗꯒꯤ ꯑꯩꯈꯣꯏꯒꯤ ꯀꯩꯅꯣꯒꯤ OM ꯑꯃ ꯊꯣꯛꯈꯤꯕꯗꯨꯅ ꯇꯧꯒꯗꯧꯕꯅꯤꯒ ꯍꯥꯏꯖꯤꯜꯂꯛꯄ ꯈꯪꯗꯗꯅ꯫ ꯑꯗꯣ ꯑꯣꯜꯔꯦꯗꯤ ꯆꯤꯊꯤ ꯏꯈ꯭ꯔꯦ꯫ ꯉꯁꯤ ꯅꯣꯡ ꯅꯤꯅꯤꯁꯤꯗ ꯐꯥꯏꯅꯥꯟꯁꯇꯒꯤ ꯀ꯭ꯂꯦꯔꯤꯐꯤꯀꯦꯁꯟ ꯂꯥꯛꯑꯅꯤ ꯈꯜꯂꯤ꯫ ꯑꯗꯨꯒ ꯑꯗꯨꯗꯅꯤ ꯑꯩꯅ ꯍꯥꯏꯗꯤ ꯆꯦ ꯆꯥꯡ ꯏꯊꯣꯛ ꯏꯁꯤꯟꯁꯤꯗ ꯈꯔ ꯍꯦꯛ ꯊꯦꯡꯕꯒꯤ ꯄꯣꯠꯅꯤ꯫ ꯕꯠ ꯀꯩꯅꯣꯒꯤ ꯑꯩꯒꯤ ꯗꯤꯄꯥꯔꯠꯃꯦꯟꯁꯤꯒꯤꯗꯤ ꯑꯩꯈꯣꯏ ꯑꯦꯁ ꯑꯥꯔꯂꯤ ꯑꯦꯁ ꯄꯣꯁꯤꯕꯜ, ꯃꯔꯝꯗꯤ ꯋꯥꯔꯀꯦꯕꯜ ꯇꯥꯏꯝꯁꯤ ꯑꯣꯛꯇꯣꯕꯔꯗꯒꯤꯅ ꯃꯥꯔꯆ ꯐꯥꯎꯅꯤ꯫ ꯁꯤꯒꯤ ꯃꯅꯨꯡꯗ ꯊꯕꯛ ꯀꯣꯏꯂꯥꯁ ꯊꯥꯍꯧꯗ꯭ꯔꯗꯤ ꯀꯔꯝ ꯀꯥꯟꯗ ꯊꯥꯅꯤ? ꯑꯗꯨꯅ ꯑꯣꯅꯔꯦꯕꯜ ꯃꯤꯅꯤꯁꯇꯔꯅ ꯌꯥꯝꯅ ꯁꯦꯟꯁꯤꯇꯤꯚ ꯑꯣꯏꯅ ꯚꯣꯠ ꯐꯥꯎ ꯄꯜꯂꯒ ꯍꯥꯏꯕꯤꯔꯤꯗꯣ ꯑꯩ ꯌꯥꯝ ꯊꯥꯒꯠꯆꯔꯤ꯫ Thank you. ꯃꯊꯪꯗ ꯑꯣꯅꯔꯦꯕꯜ ꯁꯥꯔ, ꯂꯦꯡꯁꯤꯟꯕꯤꯔꯣ꯫ ꯁꯥꯔ, ꯄ꯭ꯂꯤꯖ, ꯁꯥꯔ, ꯄ꯭ꯂꯤꯖ, ꯑꯩꯈꯣꯏ ꯁꯥꯔꯁꯦ ꯈꯨꯝꯃꯒꯦ꯫ ꯂꯦꯡꯁꯤꯟꯕꯤꯔꯣ, ꯂꯦꯡꯁꯤꯟꯕꯤꯔꯣ꯫ ꯁꯥꯔ, ꯄ꯭ꯂꯤꯖ, ꯅꯣ, ꯅꯣ, ꯁꯥꯔ, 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 ꯅꯠꯇꯣ, ꯁꯥꯔ, ꯃꯇꯝ ꯄꯤꯕꯤꯌꯨ, ꯁꯥꯔ꯫ ꯁꯥꯔ, ꯁꯤꯗꯗꯤ ꯑꯩꯈꯣꯏ ꯁꯤꯒꯨꯝꯕꯁꯤꯗꯗꯤ, ꯁꯥꯔ, ꯁꯤꯗꯗꯤ ꯉꯁꯥꯏꯒꯤ ꯃꯇꯝ ꯈꯔ ꯄꯤꯌꯨ꯫ ꯁꯤ ꯀꯣꯏꯁꯟꯁꯨ ꯑꯅꯤ ꯈꯛꯇ ꯉꯥꯏꯔꯦ ꯃꯊꯪꯗ, ꯁꯥꯔ꯫ ꯑꯗꯨꯝ ꯅꯪꯅꯤ, ꯃꯇꯝꯁꯨ ꯅꯪꯅꯤ, ꯁꯥꯔ꯫ ꯃꯇꯝ ꯅꯪꯅꯤ, ꯑꯗꯨꯝ ꯅꯪꯅꯤ꯫ ꯀꯣꯏꯁꯟ ꯑꯅꯤ ꯈꯛꯇ ꯁꯥꯔ ꯌꯦꯡꯖꯔꯒ ꯑꯩ ꯍꯥꯏꯖꯔ ꯄꯣꯠꯅꯦꯕ꯫ ꯀꯣꯏꯁꯟ ꯑꯣꯏꯅ ꯇꯧꯕꯤꯔꯣ꯫ ꯁꯥꯔ, ꯑꯩ ꯍꯪꯖꯩ ꯀꯣꯏꯁꯟꯁꯤꯗ꯫ ꯁꯤꯗ ꯑꯣꯅꯔꯦꯕꯜ ꯃꯤꯅꯤꯁꯇꯔꯅ ꯄꯩꯁꯥꯒꯤ ꯐꯥꯏꯅꯥꯟꯁ ꯀꯩꯅꯣꯝ ꯍꯥꯏꯔꯤꯕ꯫ ꯐꯥꯏꯅꯥꯟꯁꯅ ꯄꯩꯁꯥ ꯊꯥꯗꯣꯛꯇꯕꯒꯤ ꯇꯦꯟꯗꯔ ꯇꯧꯕ ꯉꯝꯗꯕ꯭ꯔꯥ? ꯇꯥꯕ ꯋꯥꯠꯍꯧꯔ ꯃꯥꯜꯂꯦ꯫ ꯑꯩꯅ ꯊꯝꯃꯤꯗꯤ ꯑꯩꯈꯣꯏꯒꯤ ꯑꯦꯗꯃꯤꯅꯤꯁꯇ꯭ꯔꯦꯇꯤꯚ ꯗꯤꯄꯥꯔꯠꯃꯦꯟꯗꯒꯤ ꯐꯥꯏꯅꯥꯟꯁꯇ ꯔꯤꯄꯣꯔꯠ ꯇꯧꯔꯝꯕ ꯑꯃ ꯆꯪꯉꯤ, ꯁꯤꯒꯤ ꯇꯦꯟꯗꯔ ꯇꯧꯔꯝꯗꯥꯏꯒꯤ꯫ ꯑꯗ ꯐꯥꯏꯅꯥꯟꯁꯅ ꯃꯥꯔꯆꯀꯤ ꯇꯥꯡ 3ꯗꯔ ꯀꯩꯅꯣ ꯊꯣꯛꯈꯤꯕ OM ꯑꯃꯒꯤ ꯃꯇꯨꯡ ꯏꯟꯅ ꯉꯁꯥꯏꯒꯤ ꯁ꯭ꯇꯦꯠꯀꯤ ꯀꯃꯤꯇꯤꯗꯨꯅ ꯇꯦꯟꯗꯔ ꯇꯧꯅꯤ ꯍꯥꯏꯕ꯫ ꯕꯠ ꯒꯥꯏꯗꯂꯥꯏꯟꯗ ꯌꯥꯎꯔꯤꯁꯤꯗꯤ ꯚꯦꯔꯤ ꯀ꯭ꯂꯤꯌꯥꯔꯂꯤ PMGSYꯒꯤ ꯒꯥꯏꯗꯂꯥꯏꯟꯗꯨꯅ ꯇꯦꯟꯗꯔ ꯇꯧꯒꯗꯧꯕꯅꯤ ꯍꯥꯏꯕꯗꯨꯒꯤ ꯉꯥꯏꯍꯥꯛ ꯆꯤꯊꯤ ꯏꯊꯣꯛ ꯏꯁꯤꯟꯒꯤ ꯃꯇꯝ ꯈꯤꯇꯪ ꯂꯧꯏ ꯍꯥꯏꯕꯅꯤ꯫ ꯑꯗꯨꯅ ꯆꯦꯁꯤ ꯍꯟꯗꯣꯛ ꯍꯟꯖꯤꯟ ꯂꯩꯁꯤꯗꯤ ꯑꯩꯅ ꯍꯌꯦꯡꯃꯛ ꯍꯜꯂꯛꯑꯣꯅ ꯀꯩꯅꯣꯒꯤ ꯐꯥꯏꯅꯥꯟꯁꯇ ꯍꯥꯏꯔꯨꯗꯤ ꯌꯥꯗꯕꯅꯤꯅ ꯉꯁꯥꯏꯒꯤ ꯑꯥꯒꯁ ꯁꯦꯞꯇꯦꯝꯕꯔ ꯑꯩꯅ ꯄꯤꯖꯔꯤꯁꯦ ꯁꯨꯡꯁꯣꯏ ꯁꯣꯏꯔꯔꯣꯏ, ꯑꯣꯅꯔꯦꯕꯜ ꯃꯦꯝꯕꯔ꯫ ꯑꯗꯨ ꯁꯥꯔ, ꯑꯗꯨ ꯄ꯭ꯂꯤꯖ ꯁꯥꯔ, ꯁꯤ ꯑꯥꯒꯁꯇ ꯁꯦꯞꯇꯦꯝꯕꯔ ꯑꯃꯗꯤ ꯁꯥꯔ ꯍꯥꯏꯕꯤꯌꯣꯕ꯫ ꯁꯦꯞꯇꯦꯝꯕꯔ ꯇꯧꯕꯤꯒꯦꯔꯥ, ꯑꯥꯒꯁꯇ ꯇꯧꯕꯤꯒꯦꯔꯥ, ꯅꯠꯇ꯭ꯔꯒ ꯃꯊꯪ ꯆꯍꯤꯒꯤ ꯗꯤꯁꯦꯝꯕꯔ ꯇꯧꯒꯦ ꯍꯥꯏꯕꯤꯌꯣꯕ꯫ ꯇꯥꯏꯝ ꯂꯥꯏꯟ ꯑꯝꯇ ꯐ꯭ꯔꯦꯝ ꯇꯧꯕꯤꯌꯨ, ꯆꯍꯤꯒꯤ ꯑꯣꯏꯅ ꯍꯥꯏꯕꯤꯌꯣꯕ ꯁꯥꯔ꯫ ꯑꯣꯅꯔꯦꯕꯜ ꯃꯦꯝꯕꯔ, ꯏꯁꯝ ꯁꯝꯅ ꯂꯝꯕꯤꯒ ꯊꯤꯡꯖꯤꯜꯂꯒ ꯄꯕ꯭ꯂꯤꯛꯀꯤ ꯄ꯭ꯔꯦꯁꯔ ꯂꯩꯕꯗꯨꯗ ꯍꯦꯟꯅ ꯁꯦꯟꯇꯤꯃꯦꯟ ꯁꯣꯛꯄ ꯃꯥꯜꯂꯤ꯫ ꯑꯩ ꯑꯗꯣꯝꯒꯤ ꯁꯦꯟꯇꯤꯃꯦꯟꯗꯨ ꯈꯪꯖꯔꯀꯥꯟꯗ ꯁꯨꯡꯁꯣꯏ ꯁꯣꯏꯗꯅ ꯁꯦꯞꯇꯦꯝꯕꯔ ꯃꯅꯨꯡꯗ ꯇꯦꯟꯗꯔ ꯊꯣꯛꯑꯁꯤ꯫ ꯊꯝꯖꯒꯦ ꯁꯥꯔ꯫ ꯑꯩꯈꯣꯏ ꯍꯧꯖꯤꯛꯀꯤ ꯁꯤꯒꯤ ꯃꯤꯅꯤꯁꯇꯔ, ꯑꯣꯅꯔꯦꯕꯜ ꯃꯤꯅꯤꯁꯇꯔꯁꯤ, ꯑꯣꯅꯔꯦꯕꯜ ꯆꯤꯐ ꯃꯤꯅꯤꯁꯇꯔꯗꯤ ꯈꯨꯝꯕꯤꯔꯦ, ꯄꯥꯎꯈꯨꯝꯗ ꯂꯤꯗꯔ ꯑꯣꯐ ꯍꯥꯎꯁꯅꯤꯅ꯫ ꯀꯌꯥꯝ ꯀꯨꯏꯅ ꯁꯨꯇꯤ ꯂꯧꯈꯤꯗꯕꯅꯣ? ꯑꯩꯈꯣꯏꯅ ꯑꯦꯅꯤ ꯀꯔꯦꯁꯄꯣꯟꯗꯤꯡ ꯂꯦꯇꯔ ꯑꯃ ꯏꯕ ꯀꯥꯟꯗ, ꯑꯣꯅꯔꯦꯕꯜ ꯃꯤꯅꯤꯁꯇꯔꯗ, ꯆꯤꯐ ꯃꯤꯅꯤꯁꯇꯔ ꯏꯕ ꯀꯥꯟꯗ, ꯀꯟꯁꯔꯟ ꯃꯤꯅꯤꯁꯇꯔꯒꯤ ꯑꯦꯄ꯭ꯔꯨꯚꯦꯜ ꯂꯧꯕꯤꯌꯨ ꯍꯥꯏꯌꯦꯕ꯫ ꯑꯗꯨ ꯑꯣꯏꯔꯒꯗꯤ ꯑꯩꯈꯣꯏꯅ ꯀꯩꯅꯣꯝꯃ, ꯑꯩꯈꯣꯏ MLAꯅꯤ꯫ ꯑꯣꯅꯔꯦꯕꯜ ꯃꯦꯝꯕꯔ, ꯀꯣꯏꯁꯟꯗꯨꯗꯪ ꯍꯪꯕꯤꯔꯣ꯫ ꯅꯣ, ꯅꯣ, ꯁꯥꯔ, ꯑꯩꯈꯣꯏ ꯀꯣꯏꯁꯟ ꯂꯥꯛꯇꯣꯏꯅꯤ, ꯁꯥꯔ꯫ ꯀꯣꯏꯁꯟ, ꯋꯥ ꯉꯥꯡꯕꯁꯤ ꯁꯥꯔ ꯈꯔ ꯉꯥꯡꯉꯒ ꯀꯣꯏꯁꯟ ꯂꯥꯛꯀꯗꯕꯅꯦꯕ꯫ ꯉꯥꯡꯕꯤꯌꯨ ꯌꯥꯏ, ꯀꯣꯏꯁꯟꯗꯣ ꯍꯪꯕꯤꯌꯣꯕ꯫ ꯑꯗꯨ ꯉꯁꯥꯏ ꯑꯣꯅꯔꯦꯕꯜ ꯃꯤꯅꯤꯁꯇꯔꯁꯤ ꯀꯌꯥꯝ ꯀꯨꯏꯅ ꯁꯨꯇꯤ ꯂꯧꯈꯤꯗꯕꯅꯣ ꯑꯩꯈꯣꯏꯅ ꯍꯪꯅꯕ, ꯑꯣꯅꯔꯦꯕꯜ ꯆꯤꯐ ꯃꯤꯅꯤꯁꯇꯔꯅ ꯏꯟ ꯆꯥꯔꯖ ꯄꯨꯔꯥ ꯑꯣꯏꯔꯕꯁꯤ ꯍꯧꯖꯤꯛ ꯑꯒꯁ ꯍꯥꯎꯁ ꯅꯠꯇꯕꯤꯗ, ꯀꯣꯏꯁꯟ ꯑꯟꯁꯔ ꯅꯠꯇꯕꯤꯗ ꯐꯨꯜ ꯑꯣꯏꯅ ꯑꯗꯨꯝ ꯆꯥꯔꯖ ꯂꯧꯕꯤꯔꯕ꯭ꯔꯥ? ꯁꯥꯔ, ꯁꯤꯗ ꯈꯪꯖꯒꯦ, ꯁꯥꯔ꯫ ꯍꯣꯏ, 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 ꯍꯣꯏ꯫ ꯃꯤꯅꯤꯁꯇꯔ ꯑꯃꯒꯤ ꯑꯦꯕꯁꯦꯟꯁꯇꯗꯤ CMꯅ ꯑꯗꯨꯝ ꯄꯨꯐꯝ ꯊꯣꯛꯑꯦ꯫ ꯉꯁꯤꯒꯤꯗꯤ ꯃꯈꯥ ꯇꯥꯕ ꯀꯣꯏꯁꯟ ꯂꯩꯇ꯭ꯔꯦ꯫